ꯄꯨꯂꯞ ꯁꯦꯒꯥꯏꯕꯁꯤꯗ ꯑꯩꯈꯣꯏ ꯃꯥꯅ ꯎꯃꯣꯔꯣꯛ ꯃꯔꯨ ꯈꯔ ꯍꯨꯟꯕ, ꯍꯣꯡꯇꯣꯛꯄꯤꯗ꯭ꯔꯦ, ꯁꯤ ꯍꯣꯡꯇꯣꯛꯐꯝ ꯂꯩꯇ꯭ꯔꯦꯕ. ꯃꯁꯛꯁꯨ ꯌꯥꯝ ꯊꯤ, ꯇꯤꯟꯅ ꯆꯥꯊꯣꯛꯑꯕ ꯈꯪꯗꯦ. ꯇꯤꯜꯂꯥꯏ ꯀꯨꯝꯕꯤꯒ ꯂꯩ, ꯍꯥꯀꯠꯆꯗꯅ. ꯁꯤꯗ ꯑꯃ ꯍꯣꯡꯗꯣꯛꯄꯤꯔꯦ. ꯍꯪꯒꯥꯝ ꯈꯔꯁꯨ ꯍꯧꯔꯦ. ꯈꯥꯃꯦꯟ ꯑꯁꯤꯟꯕꯤ ꯄꯪꯍꯧꯗ ꯍꯧꯕꯅꯦ ꯁꯤꯗꯤ. ꯑꯩꯅ ꯀꯦꯛꯇꯁ ꯑꯃꯁꯨ ꯌꯨꯡꯁꯤꯟꯕꯁꯤꯗ ꯆꯥꯎꯈꯠꯂꯦ. ꯁꯤꯗꯁꯨ ꯑꯃ ꯍꯧꯔꯦ, ꯁꯤꯗꯁꯨ ꯑꯃ ꯊꯥꯗꯣꯛꯄ. ꯁꯤꯗꯤ ꯃꯅꯥꯁꯦ ꯇꯤꯟꯅ ꯆꯥꯛꯊꯣꯛꯏꯔꯣ ꯈꯪꯗꯦ, ꯃꯍꯨꯠ ꯍꯨꯜꯂꯤ. ꯎ ꯃꯣꯔꯣꯛꯀꯤ ꯃꯇꯥꯡꯁꯤꯗꯤ ꯑꯩ ꯀꯩꯝ ꯈꯪꯗꯦ. ꯁꯤꯁꯨ ꯇꯤꯟꯅ ꯆꯥꯊꯣꯛꯑꯦ, ꯀꯔꯤ ꯇꯤꯟꯅꯣꯗꯤ ꯈꯪꯗꯦ. ꯁꯤꯗꯤ ꯌꯥꯝ ꯐꯖꯩ, ꯍꯦꯜꯗꯤ ꯑꯣꯏꯌꯦ. ꯁꯤꯗꯤ ꯇꯤꯟꯅꯒ ꯏꯆꯥ ꯆꯥꯗꯦ. ꯁꯤꯗꯤ ꯃꯣꯔꯣꯛ ꯑꯁꯥꯡꯕꯤꯗꯣ ꯌꯥꯝ ꯄꯥꯟꯕꯅꯦ. ꯁꯤꯗꯤ ꯄꯥꯝꯕꯤ ꯑꯃꯗꯒ ꯃꯌꯥꯝ ꯄꯥꯟꯕꯅꯦ. ꯁꯤꯗꯁꯨ ꯑꯃ ꯂꯩꯔꯦ. ꯁꯤꯗꯤ ꯕꯣꯔꯥꯗ ꯊꯥꯔꯤꯅꯦ. ꯁꯤꯁꯨ ꯌꯥꯝ ꯐꯩ, ꯃꯁꯛ ꯌꯥꯝ ꯐꯖꯩ, ꯌꯥꯝ ꯄꯥꯟꯗꯣꯏ ꯃꯥꯜꯂꯦ. ꯕ꯭ꯔꯣꯀꯣꯂꯤ ꯊꯥꯈꯤꯕꯒꯤ ꯃꯌꯣꯟ ꯆꯣꯡꯍꯜꯂꯤꯅꯦ, ꯑꯗꯨꯝ ꯄꯨꯡꯇꯠꯇꯕꯤ. ꯁꯤꯗꯅ ꯏꯁꯄ꯭ꯔꯤꯡ ꯑꯣꯅꯤꯌꯟ. ꯊꯥꯐꯝꯁꯦ ꯂꯩꯇꯗꯅ ꯕꯣꯛꯁꯇ ꯈꯔ ꯊꯥꯖꯟ, ꯁ꯭ꯋꯥꯏꯗ ꯈꯔ ꯊꯥꯖꯟ ꯇꯧꯔꯦ. ꯃꯣꯏꯗꯤ ꯕꯣꯛꯁꯇ ꯑꯗꯨꯝ ꯊꯥꯅꯕꯅꯤꯗ. ꯀꯩꯅꯣ ꯈꯪꯗꯕ ꯄꯥꯝꯕꯤ ꯑꯃ ꯍꯧꯔꯦ. ꯁꯤꯗꯤ ꯑꯩꯅ ꯊꯥꯕ ꯅꯠꯇꯦ. ꯌꯦꯟꯗꯦꯝꯗꯤ ꯃꯔꯥꯡ ꯀꯥꯏꯔꯦ. ꯌꯦꯟꯗꯦꯝꯁꯦ ꯌꯥꯝ ꯐꯕꯅꯦ. ꯃꯅꯥꯒꯁꯦ ꯐꯖꯔꯦ. ꯕꯤꯠꯔꯨꯠꯁꯦ ꯋꯤꯟꯇꯔꯗ ꯊꯥꯈꯤꯕꯗꯨꯅꯤ, ꯈꯤꯇꯪ ꯊꯦꯡꯅ ꯊꯥꯈꯤ ꯃꯥꯜꯂꯦ. ꯍꯧꯖꯤꯛꯐꯥꯎ ꯑꯗꯨꯝ ꯊꯝꯃꯦ ꯑꯩꯈꯣꯏ. ꯕꯤꯠꯔꯨꯠ. ꯈꯥꯃꯦꯟꯁꯨ ꯃꯌꯥꯝ ꯄꯥꯜꯂꯛꯇꯧꯔꯦ, ꯃꯄꯥꯟ ꯃꯌꯥꯝ ꯁꯥꯔꯦ. ꯂꯥꯏꯠ ꯒ꯭ꯔꯤꯟ ꯑꯁꯪꯕꯝꯁꯨ ꯄꯥꯜꯂꯦ. ꯌꯦꯟꯗꯦꯝꯒꯤ ꯉꯥꯛꯇ ꯉꯥꯏꯔꯦ. ꯌꯦꯟꯗꯦꯝꯒꯤ ꯁꯦꯔꯤꯁꯅꯦ ꯍꯥꯏꯁꯦ. ꯄꯦꯔꯨꯛꯁꯨ ꯃꯌꯥꯝ ꯍꯧꯔꯦ. ꯄꯦꯔꯨꯛꯁꯦ ꯖꯔ ꯖꯔ ꯁꯟꯗꯣꯛꯑꯦ. ꯑꯗꯨꯝ ꯆꯝꯐꯨꯠ ꯐꯨꯠꯄꯗ ꯈꯔ ꯈꯔ ꯍꯥꯞꯄꯩꯗꯤ ꯌꯥꯔꯦ. ꯁꯤꯅ ꯁꯧꯒ꯭ꯔꯤ. ꯑꯩꯈꯣꯏ ꯏꯃꯨꯡ ꯄꯤꯛꯇ꯭ꯔꯨꯒꯤꯗꯤ ꯁꯤꯅ ꯑꯗꯨꯝ ꯀꯣꯟꯅꯔꯦ.